ꯍꯌꯦꯡꯗꯒꯤ ꯐꯝꯕ ꯍꯧꯒꯗꯧꯔꯤꯕ ꯑꯦꯁꯦꯝꯕ꯭ꯂꯤ ꯃꯤꯐꯝ ꯑꯁꯤꯗ ꯃꯅꯤꯄꯨꯔ ꯀꯟꯅꯕ ꯋꯥꯔꯦꯞ ꯂꯧꯒꯗꯕꯅꯤ ꯍꯥꯏꯅ CPI Manipur ꯁ꯭ꯇꯦꯠꯀꯤ ꯍꯥꯟꯅꯒꯤ ꯁ꯭ꯇꯦꯠ ꯁꯦꯀ꯭ꯔꯦꯇꯔꯤ L ꯁꯣꯇꯤꯟꯀꯨꯃꯥꯔꯅ ꯇꯛꯁꯤꯜꯂꯛꯂꯤ꯫ CPI Manipur ꯁ꯭ꯇꯦꯠꯀꯤ ꯃꯔꯨꯑꯣꯏꯕ ꯊꯧ ꯄꯨꯕ ꯀꯌꯥꯅ ꯁꯔꯨꯛ ꯌꯥꯗꯨꯅ ꯉꯁꯤ ꯔꯨꯞꯃꯍꯜ ꯇꯦꯡꯛꯇ ꯂꯩꯕ CPI Manipur ꯁ꯭ꯇꯦꯠꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯉꯔꯥꯡ CPI ꯃꯅꯤꯄꯨꯔꯒꯤ ꯁ꯭ꯇꯦꯠ ꯑꯦꯛꯖꯤꯀ꯭ꯌꯨꯇꯤꯚ ꯃꯤꯐꯝ ꯐꯝꯗꯨꯅ ꯍꯧꯖꯤꯛ ꯁ꯭ꯇꯦꯠ ꯑꯁꯤꯗ ꯑꯣꯏꯔꯤꯕ ꯁ꯭ꯇꯦꯠ ꯑꯁꯤꯒꯤ ꯐꯤꯕꯝꯒꯤ ꯃꯇꯥꯡꯗ ꯀꯨꯞꯅ ꯈꯟꯅꯈꯤ꯫ ꯍꯌꯦꯡꯗꯒꯤ ꯍꯧꯒꯗꯧꯔꯤꯕ ꯁ꯭ꯇꯦꯠ ꯑꯦꯁꯦꯝꯕ꯭ꯂꯤ ꯃꯤꯐꯝ ꯑꯁꯤꯗ ꯍꯧꯖꯤꯛ ꯂꯝꯗꯝ ꯑꯁꯤꯗ ꯑꯣꯏꯔꯤꯕ ꯐꯤꯕꯝ ꯑꯁꯤ ꯂꯣꯏꯁꯤꯟꯅꯕꯒꯤ ꯃꯇꯥꯡꯗ ꯏꯍꯥꯟ ꯍꯥꯟꯅ ꯈꯟꯅꯕꯤꯌꯨ꯫ ꯂꯩꯉꯥꯛꯀꯤ ꯃꯅꯨꯡꯗ ꯅꯄꯥꯛ ꯅꯄꯥꯛ ꯇꯥꯟꯅꯗꯨꯅ ꯐꯝꯒꯤꯗꯃꯛ ꯆꯦꯟ ꯆꯣꯡꯕꯒꯤ ꯄꯥꯎ ꯇꯥꯍꯟꯕꯤꯒꯅꯨ꯫ ꯃꯇꯝ ꯁꯥꯡꯅ ꯏꯔꯥꯡ ꯂꯩꯕ ꯑꯁꯤꯅ ꯃꯔꯝ ꯑꯣꯏꯔꯒ ꯁ꯭ꯇꯦꯠ ꯑꯁꯤꯒ ꯑꯇꯣꯞꯄ ꯁ꯭ꯇꯦꯠꯁꯤꯡꯒ ꯐꯥꯎꯅꯔꯤꯕ ꯅꯦꯁꯅꯦꯜ ꯍꯥꯏꯋꯦꯁꯤꯡꯗ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯔꯤꯕ ꯑꯁꯤ ꯀꯣꯛꯅꯕ ꯃꯇꯤꯛ ꯆꯥꯅ ꯐꯣꯔꯁ ꯊꯝꯕꯤꯌꯨ꯫ ꯈꯨꯟ ꯉꯥꯛꯄꯁꯤꯡ ꯋꯥꯍꯟꯒꯅꯨ꯫ ꯂꯥꯟꯖꯦꯟꯅꯔꯤꯕꯁꯤꯡ ꯃꯥꯒꯤ ꯃꯥꯒꯤ ꯃꯌꯨꯝꯗ ꯍꯟꯖꯤꯜꯍꯜꯂꯨ ꯍꯥꯏꯅ ꯃꯍꯥꯛꯅ ꯃꯈꯥ ꯇꯥꯈꯤ꯫ ꯑꯇꯩ ꯆꯤꯡꯒꯤ ꯖꯒꯥ ꯀꯌꯥꯗ ꯆꯠꯄ ꯃꯇꯝꯗ ꯃꯦꯖꯔ ꯀꯝꯃꯨꯅꯤꯇꯤ ꯑꯣꯏꯔꯤꯕ ꯃꯩꯇꯩ ꯀꯌꯥ ꯆꯪꯕ ꯌꯥꯗ꯭ꯔꯦ꯫ ꯗ꯭ꯔꯥꯏꯚꯔ, ꯍꯦꯟꯗꯜꯃꯦꯟ ꯂꯤꯁꯤꯡ ꯀꯌꯥ ꯍꯧꯖꯤꯛ ꯆꯔꯥ ꯍꯦꯜꯂꯦ꯫ ꯃꯄꯥꯟꯗꯒꯤ ꯄꯨꯊꯣꯛ ꯄꯨꯁꯤꯟ ꯄꯣꯠ ꯆꯩ ꯃꯌꯥꯝꯁꯤ ꯌꯥꯝ ꯁꯥꯊꯤꯕ ꯑꯄꯟꯕ ꯀꯌꯥꯁꯤꯡꯁꯤ ꯃꯥꯌꯣꯛꯅꯕꯅ ꯃꯔꯝ ꯑꯣꯏꯔꯀꯥꯟꯗ ꯁꯤ ꯃꯅꯤꯄꯨꯔꯗ ꯍꯦꯛ ꯅꯣꯡꯉꯥꯟꯕ ꯅꯨꯃꯤꯠ ꯇꯥꯕ ꯁꯤꯖꯤꯟꯅꯔꯤꯕ ꯄꯣꯠ ꯆꯩ ꯄꯨꯝꯅꯃꯛꯀꯤ ꯃꯃꯜ ꯑꯥ ꯐꯪꯅ ꯋꯥꯡꯉꯦ꯫ ꯇꯉꯥꯏ ꯐꯗꯕ ꯄꯣꯠ ꯀꯌꯥ ꯄꯨꯁꯤꯜꯂꯛꯏꯁꯦ ꯑꯦꯔꯣꯄ꯭ꯂꯦꯟꯗꯒꯤ ꯅꯠꯇ꯭ꯔꯒ ꯆꯠꯊꯣꯛ ꯆꯠꯁꯤꯟꯒꯤ ꯊꯕꯛ ꯑꯦꯔꯣꯄ꯭ꯂꯦꯟ꯫ ꯁꯤ ꯌꯥꯝ ꯊꯨꯅ ꯍꯥꯏꯋꯦ ꯄ꯭ꯔꯣꯇꯦꯛꯁꯟ ꯐꯣꯔꯁ ꯂꯤꯡꯕ꯭ꯔꯥ ꯅꯠꯇ꯭ꯔꯒ ꯚꯥꯔꯠ ꯑꯥꯔꯃꯤ ꯂꯥꯈ ꯑꯃꯅꯤ ꯑꯩꯈꯣꯏ ꯃꯅꯤꯄꯨꯔ ꯊꯝꯃꯤꯁꯦ꯫ ꯂꯝꯕꯤꯗ ꯑꯄꯟꯕ ꯄꯤꯔꯤꯕ ꯃꯌꯥꯝ ꯁꯤ ꯄꯨꯝꯅꯃꯛꯁꯤ ꯌꯥꯝꯅ ꯊꯤꯅ ꯑꯗꯨꯒꯨꯝꯕ ꯑꯄꯟꯕ ꯄꯤꯗꯅꯕ, ꯑꯌꯦꯠꯄ ꯄꯤꯗꯅꯕ, ꯃꯤ ꯄꯨꯝꯅꯃꯛ ꯐ꯭ꯔꯤ ꯃꯨꯚꯃꯦꯟ ꯌꯥꯅꯅꯕ ꯁꯤꯒꯤ ꯊꯕꯛꯁꯦ ꯑꯊꯨꯕ ꯃꯇꯝꯗ ꯄꯥꯏꯈꯠꯅꯕꯒꯤ ꯃꯁꯤ ꯊꯕꯛ ꯇꯉꯥꯏ ꯐꯗꯦ꯫ ꯍꯧꯖꯤꯛ ꯂꯥꯟꯁꯦ ꯂꯦꯞꯍꯟꯗ ꯌꯥꯗꯦ꯫ ꯂꯥꯟ ꯂꯦꯞꯀꯦ ꯍꯥꯏ ꯇꯧ ꯇꯥꯔꯦ, ꯄꯣꯂꯤꯇꯤꯀꯦꯜ ꯗꯥꯏꯂꯣꯒ ꯇꯧꯅꯕꯅꯤ ꯈꯪꯗꯦ, ꯑꯃꯅꯤ ꯈꯪꯗꯦ꯫ ꯑꯗꯣ ꯚꯥꯔꯠ ꯁꯔꯀꯥꯔꯅ ꯇꯨꯃꯤꯟꯅ ꯂꯩꯁꯤꯟꯗꯅꯒ ꯆꯠꯊꯔꯤꯕ ꯁꯤ ꯌꯥꯔꯣꯏ꯫ ꯑꯩꯈꯣꯏ ꯀꯝꯃꯨꯅꯤꯁꯠ ꯄꯥꯔꯇꯤꯅ ꯃꯔꯝ ꯑꯗꯨꯅ ꯑꯊꯨꯕ ꯃꯇꯝꯒꯤ ꯃꯅꯨꯡꯗ ꯑꯩꯈꯣꯏ ꯍꯧꯖꯤꯛ ꯆꯠꯊꯔꯤꯕ ꯀꯨꯀꯤ ꯅꯥꯔꯀꯣ ꯇꯦꯔꯣꯔꯤꯁ ꯀꯥꯡꯕꯨꯁꯤꯡ ꯂꯥꯟꯗꯥꯔꯛꯏꯁꯦ, ꯃꯁꯤ ꯈꯨꯗꯛꯇ ꯂꯥꯟ ꯂꯦꯞꯍꯜꯂꯨ, ꯑꯗꯨ ꯋꯥꯔꯤ ꯁꯥꯟꯅꯧ꯫